ꯇ꯭ꯔꯥꯟꯁꯖꯦꯟꯗꯔ ꯑꯦꯛꯇꯤꯚꯤꯁ ꯃꯥꯂꯦꯝ ꯊꯣꯉꯥꯝꯒꯤ ꯈꯣꯡꯖꯪ ꯁꯧꯒꯠꯇꯨꯅ ꯊꯕꯛ ꯇꯧꯔꯤꯕ ꯌꯨꯊ ꯑꯣꯐ ꯃꯅꯤꯄꯨꯔ, YOMꯒꯤ ꯊꯧꯃꯤ ꯃꯔꯤ ꯄꯨꯂꯤꯁꯅ ꯐꯥꯖꯤꯟꯈ꯭ꯔꯦ꯫ ꯃꯅꯤꯄꯨꯔ ꯄꯨꯂꯤꯁꯅ ꯐꯥꯖꯤꯟꯈꯤꯕ YOMꯒꯤ ꯊꯧꯃꯤꯁꯤꯡ ꯑꯗꯨꯗꯤ ꯂꯪꯊꯕꯥꯜꯗꯒꯤ ꯁꯤꯟꯊꯥꯉꯝꯕ ꯂꯧꯔꯦꯝꯕꯝ, ꯋꯥꯡꯈꯩꯗꯒꯤ ꯊꯣꯏ ꯋꯥꯡꯈꯦꯝ, ꯅꯝꯕꯣꯜꯗꯒꯤ ꯔꯣꯕꯤꯟꯁꯟ ꯃꯩꯁꯅꯥꯝ ꯑꯃꯁꯨꯡ ꯀ꯭ꯋꯥꯀꯩꯊꯦꯜꯗꯒꯤ ꯕꯤꯁꯥꯜ ꯇꯦꯛꯆꯝꯅꯤ ꯍꯥꯏꯔꯤ꯫ ꯃꯈꯣꯏ ꯃꯔꯤ ꯑꯁꯤ ꯉꯁꯤ ꯑꯌꯨꯛ ꯑꯉꯟꯕ ꯄꯨꯡ 3ꯔꯣꯝ ꯇꯥꯔꯛꯄꯗ ꯃꯌꯨꯝ ꯃꯌꯨꯝꯗꯒꯤ ꯏꯝꯐꯥꯜ ꯋꯦꯁ ꯄꯨꯂꯤꯁꯅ ꯐꯥꯒꯠꯈꯤꯕꯅꯤ ꯍꯥꯏꯔꯤ꯫ ꯍꯧꯖꯤꯛ ꯐꯥꯎꯕꯒꯤ ꯑꯣꯏꯅꯗꯤ ꯃꯈꯣꯏ ꯐꯥꯈꯤꯕꯒꯤ ꯆꯞ ꯆꯥꯕ ꯃꯔꯝ ꯈꯪꯕ ꯉꯝꯗ꯭ꯔꯤ꯫ ꯑꯗꯨꯝ ꯑꯣꯏꯅꯃꯛ, ꯁ꯭ꯇꯦꯠ ꯑꯁꯤꯒꯤ ꯏꯔꯥꯡꯗ ꯃꯩꯆꯥꯛ ꯍꯥꯞꯆꯤꯟꯗꯨꯅ ꯍꯦꯟꯅ ꯂꯨꯁꯤꯟꯍꯟꯅꯕ ꯁꯔꯧ ꯁꯤꯟꯕ ꯀꯨꯀꯤ MLA 10ꯒꯤ ꯃꯊꯛꯇ BJP ꯑꯃꯗꯤ ꯂꯩꯉꯥꯛꯅ ꯊꯕꯛ ꯂꯧꯈꯠꯂꯨ ꯍꯥꯏꯅ ꯇꯛꯁꯤꯜꯂꯗꯨꯅ ꯈꯣꯡꯖꯪ ꯆꯪꯁꯤꯜꯂꯤꯕ ꯇ꯭ꯔꯥꯟꯁꯖꯦꯟꯗꯔ ꯑꯦꯛꯇꯤꯚꯤꯁ ꯃꯥꯂꯦꯝ ꯊꯣꯉꯥꯝꯅ ꯉꯔꯥꯡ ꯃꯁꯥ ꯃꯊꯟꯇ ꯁꯤꯖꯒꯅꯤ ꯍꯥꯏꯗꯨꯅ ꯈꯣꯡꯖꯪ ꯆꯪꯁꯤꯟꯅꯕ ꯍꯣꯠꯅꯕꯗ ꯄꯨꯂꯤꯁꯅ ꯐꯥꯖꯤꯟꯈꯤꯕ ꯑꯗꯨꯒꯤ ꯃꯇꯨꯡ ꯌꯨꯊ ꯑꯣꯐ ꯃꯅꯤꯄꯨꯔ ꯑꯃꯁꯨꯡ ꯃꯤꯌꯥꯝꯅ ꯃꯥꯂꯦꯝꯕꯨ ꯊꯥꯗꯣꯛꯀꯗꯕꯅꯤ ꯍꯥꯏꯅ ꯉꯔꯥꯡ ꯅꯨꯃꯤꯗꯥꯡ ꯈꯣꯡꯖꯪ ꯆꯪꯁꯤꯟꯈꯤꯕ ꯑꯗꯨꯒ ꯃꯔꯤ ꯂꯩꯅꯔꯝꯒꯗ꯭ꯔꯥ ꯍꯥꯏꯅ ꯆꯤꯡꯅꯔꯤ꯫